Hello mayam buji maker taramno seri adum ngasi su mayam gidamakta yam interesting oiba haidi nahangai ne loan basidagi khara top topa makhangi aduma makhalgi akogi bag kamaina loan ge tagi haibagi matangda video ma puraga lakseri adu sigi bag sini mayam su biramani adu sigi bag se akoi khut khara di dum change aduga akoina chawhangi pihangi su adum akoina yaye adum manung ji samaina yam chawe adu akoina chawhangi harabasu sigi sida akoina adum loan tharaga adum chawhanba yaye adu igi se aina yam pangchawdi chawhandre adum yengmadadi adum akoi adum chaw male manung su chawbudi chawi mayam adum ubiramani mayam nasu ado ko sigi bag se kamaina loan ge habi to mayam da usarage hoje ado video sibo yi channel sibo mayam subscribe to video raga di subscribe to sin biramo mayam ko video se hawse mayam koina ihalambada 7 mm gi pukama aduga akoina handle aduga t-shirt yan aduga makhong se koina trawa logodoine 15 chains ihalamda koina tawdoise samaina tawrani samaina tawro matungda koina sigi je samaina paisalani samaina leire makhong ja hakolaga doine maya aduga samaina leire adu matungda samaina makhong ja hakolani samaina sum hakat doine maya samaina sum hakat pasina makhong trawa मैं आपके हाथ तो इसे मैं मखों ट्रावा समाना लेरे अदुगी मतुंगदा अखोइना समाना लेरंबसे लंजे सोना कलम हाय पुथोखरे अदुगा माय लेरे अदुगा सिगी मखोंगी सिगी कारकसे सिसिदेगी अखोइना मखोंगी समाय थिंकलनी अदुगा समाना लौबा अदुगा कोई मखों मजे समाना कुसन बिबा समाना तुम दमो सिगी तसुमो समाना मखों हिना कुसन बिबा मैं समाना सुम कोसलक पसिना मैं कोना कलक दुजे सिबो कोना जिलोन की पदो फ्रंट लूप स्टिच सी लोरे दून मतुंदा सिदा समाना लंजे सोना गलम द ममांगोंदा लेबसे समाना मतुंग म समाना पकपिरपा अदु अखोइना से लैथोपिरे अदुगी मतुंदा अखोइना मखोंग से सिगी अहोबसिदा सिदा थिंजन बिरानी द थिंजल मतुंदा ngसागी सिगी सोना गनगी सिगी कारकसे सिगी लंग सिगी द सिगी लंग सिगी मया सिदा समाना फावदो हलगनी अदुगी मतुंदा लंग से समाना तौरे अदुगा कोन फुक्से लौथोए अदुगा हजे कोन कोसलखिबा लंग सिदागी समाना हान लेरम मखोंग से पुसन बिरपा सिमदि लोलोय मे अदुगी मतुंदा मागी मथंगदा लेरिबा मखोंग सिदा मो अखोइना चमाना ना हजिगी दमाना समाना लोले लेरे दु मतुंदा सिगी जे समाना अनि लोले माने लोले अदु मतुंदा कोइ हजि लोनगिबा सिगी से कोइ वेस्ट कोट क्रोसेट कवे वेस्ट कोट क्रोसेट से अनि लोले अदु मतुंदा अखोइना सिगी सिदा मो समाना लेरे अदुगा सिगी जिदना हान सिगी मखोंग सिदा कोइना इंक्रीज होने नंगाय मखोंग जा हाकलकदबा सिदा अनिरक समायना मखोंग जे अनिरक समाय थिनगदबा समायना लेरे समायना मे समाय लेरे अदुगी मतुंदा सिगी जिदना मखोंग अमतंग हाकदोइने
ꯑꯩꯈꯣꯏꯅ ꯍꯧꯖꯤꯛ ꯋꯦꯁ ꯀꯣꯠ ꯑꯅꯤ ꯂꯣꯜꯂꯕ ꯃꯇꯨꯡꯗ ꯑꯇꯝꯕꯒꯤꯁꯤꯗꯁꯨ ꯑꯃꯨꯛ ꯃꯈꯣꯡ ꯑꯃꯃꯨꯛ ꯍꯥꯞꯀꯠꯂꯅꯤ ꯃꯈꯨꯟ ꯑꯃꯗ ꯑꯅꯤꯔꯛ ꯊꯤꯟꯖꯤꯜꯂꯒ ꯂꯣꯟꯒꯗꯕ ꯁꯨꯃꯥꯏꯅ ꯁꯤꯒꯤꯁꯤꯗ ꯑꯅꯤ ꯂꯣꯜꯂꯦ 1 2 ꯑꯗꯨ ꯃꯇꯨꯡꯗ ꯃꯈꯣꯡ ꯑꯅꯤ ꯗ ꯃꯈꯣꯡ ꯑꯅꯤ ꯂꯣꯜꯂꯦ ꯑꯗꯨ ꯃꯇꯨꯡꯗ 1 2 ꯑꯃꯨꯛ ꯂꯩꯔꯦ ꯑꯗꯨ ꯃꯇꯨꯡꯗ ꯃꯈꯣꯡ ꯑꯅꯤ ꯑꯃꯨꯛ ꯂꯣꯜꯂꯦ ꯁꯤꯗ ꯑꯗꯨꯒꯤ ꯃꯇꯨꯡꯗ ꯑꯩꯈꯣꯏꯅ ꯁꯤꯗ ꯑꯃꯨꯛ मरी हतमनु मखोंग से मरी लोनगेदबा वेस्ट कोट से मरी अदी 2 सुरे मतंग 3 3 ले रहे मतंग 4 मखोंग अनी साई मखोंग अनी मखुन अमदा लोंग्रा मतुंगदा 1 2 3 4 सुमाइना 4 लोले 4 लोला मतुंगदा अखोइना मोंग मखोंग मखुन अमदा अनी हकलनी मै सुमाइना अदुगी मतुंगदा अखोइना वेस्ट कोट मखोंग हकतबी अममदंग थिनबदु मखुन अमदा अनी लोलनी अनी लोले अदुगी मतुंगदा अखोइना मखोंग हाकतोइने मु मखोंग हाकतपिदो अनी अनी अखोइना मखुन अमदा थिनबदो मु लोले सुमाइना अदुगी मतुंगदा मखोंग हाकतबी अनी ममु लोंदोइने मैम सुमाइना सुमाइना हाबदी सिगी पैटर्न जी सिदा अखोइना अमा अनी मखोंग अनी लोंग्रा मतुंगदा मखुन अमदा अनी अदु मतुंगदा अमा अनी अहुम दुगा अमा अनी अदु मतुंगदा अनी अखोइ मखुन अमदा थिंजनबदो लैरे अदु मतुंगदा मु अमा अनी लोला मतुंगदा मु मखुंदा अनी मु थिंजनबा अदु मतुंगदा 1 2 3 4 मखोंग अहुम मु लोला मरी लोला मतुंगदा मु अखोइना मखोंग अमदा मु मखोंग हाकपगी अनी मु लोनबा अदु मतुंगदा 1 2 2 लोला मतुंगदा मु अनी मु थिंजनबा अदु मतुंगदा 1 2 लोरे मैम सुमाइना अदु मतुंगदा सुमाइना लेरंबा लंग सोमना कंद लोलकपजे सुमाइना खपिरे अदुगा सुमाइना लेरे अदुगा सिगी V शेप लेरिसे सिगी V शेप सिगी साइड अमदगी सुमाइना थिंगलपा मखोंगी सि लेरि मखोंगजे अखोइना सुमाइना थिंगलनी अदुगा लंगजे हापगा मखोंगी सिदा सुमाइना खपिरकपा सिसिना फ्रंट लूप कौवे मैम फ्रंट लूप से अखोइना सुमाइना सुम लोनबसिना सिबौ लोनदोइने लोन किबदो लोरे मसागिदो अदुगी मतुंगदा अखोइना लंगजे सुमाइना पुरे अदुगा मु कोइगी ngasai koina front loop slip stitches habdo sida koigi V shape sigi sidagi sumaina lawraga loan gibdo duga samana na mul wala se mana loan gibdo samana na V shape sidagi sumaina siba loan do ni me अखोइना जिलों गिबदो समाइना लैरे अदुगी मतुंगदा अखोइना लंगसे सोमना कलोंदा पुथोपिरे अदुगा सिगी V शेप लैरिसे सिगी दगी मयाइ सिदगी अखोइना लौरगा समाइना लैरे अदु अखोइना लोंगदमोता हानगी मखोंगसे
ꯑꯅꯧꯕ ꯃꯈꯣꯡ ꯄꯨꯈꯠꯂꯛꯄꯁꯤꯗ ꯄꯨꯁꯟꯕꯤꯕ ꯁꯨꯃꯥꯏꯅ ꯑꯗꯨꯒꯤ ꯃꯇꯨꯡꯗ ꯁꯤꯗ ꯚꯤ ꯁꯦꯞ ꯑꯃ ꯂꯩꯔꯤꯁꯤꯗ ꯃꯌꯥꯏꯁꯤꯗ ꯅꯧ ꯂꯧꯔꯅꯤ ꯁꯨꯃꯥꯏꯅ ꯉꯁꯥꯏꯒꯤꯗꯨꯒ ꯆꯞ ꯃꯥꯟꯅꯅ ꯑꯗꯨꯒ ꯁꯨꯃꯥꯏꯅ ꯂꯩꯔꯦ ꯑꯗꯨ ꯍꯟꯇꯛꯃꯛꯅ ꯂꯣꯟꯒꯗꯕ ꯑꯩꯈꯣꯏꯅ ꯁꯤ ꯂꯩꯔꯦ ꯃꯈꯣꯡ ꯑꯅꯤ ꯁꯨꯃꯥꯏꯅ ꯃꯈꯣꯡ ꯑꯅꯤ ꯂꯣꯜꯂ ꯃꯇꯨꯡꯗ ꯑꯩꯈꯣꯏꯅ ꯍꯟꯇꯛꯃꯛꯅ ꯑꯩꯈꯣꯏꯒꯤ increase crochet ꯍꯥꯏꯕꯗꯤ ꯑꯩꯈꯣꯏꯅ ꯃꯈꯣꯡꯁꯦ ꯍꯥꯞꯀꯠꯀꯗꯕ ꯃꯈꯣꯡ ꯑꯅꯤ ꯁꯨꯃꯥꯏꯅ ꯃꯈꯨꯟ ꯑꯃꯗ ꯃꯈꯣꯡ ꯑꯃꯗ ꯃꯈꯨꯟ ꯑꯅꯤ ꯂꯣꯟꯕꯤꯔꯦ ꯑꯗꯨꯒꯤ ꯃꯇꯨꯡꯗ ꯑꯩꯈꯣꯏꯅ ꯑꯃꯨꯛ ꯇꯧꯒꯗꯣꯏꯁꯦ ꯁꯤꯗ ꯃꯈꯣꯡ ꯑꯍꯨꯝ ꯑꯃꯃꯨꯛ ꯂꯣꯜꯂꯅꯤ sida 1 2 3 sida 3 lola matungda increase ama ma lolani adi makong ani sida lolani adu matungda sida koina taru 1 2 3 4 5 6 sida 6 ko sida lolani adu matungda mo koina increase makong ani makun amda lolani adu matungda koina sigi sida makong ama ani leire ahum lola matungda koina sida mu increase makong ani mu lolani adu matungda makong ani amu lonba adamai tawdoini ma'am phir jiglo gi dus mai leire adu matungda koigi front slip stitches mai tawraga lang salapado samaina sum lon basina aroi bu lon doini me mayam khoi jiglom du lore du size sum henkale samaina side tagi ju biramani adugi matungda akoina asagi de maina sigi jida gi waistcoat crochet kawese sigi v shape sigi maya sitagi koina side law doin maina samana atamaksu mana lawraga lon da bida na cingjan bada mana cingjan le samana lon buje hatamakna sida lolani ahum lolani 1 2 3 sida lola matungda sida koina to increase koi ahum lola matungda increase oiba haidi sida double lolani makun amada du matungda 1 2 3 4 lola matungda ani sida ani mu lolani adu matungda akoina 6 1 2 3 4 5 6 6 lola matungda koina ani si makung sida hapani adu matungda 1 2 3 4 leira matungda sigi sida amu koina ani hapani adu matungda 1 2 3 single lon daba mayam koina jik lon gi bulo ye leire adu matungda sigi sida gi koina mu asagi de maina front loop slip stitches amu lola daba mayam koina jiklon gi bedo sumaina leire adugi matungda langsi somna kanda puthokpiraga koina sumaina taw matungda ngasagi de maina sigi v shape sidagi antak sumuk longkhalani sumaina shape sidagi longkhalaba matungda koina lon da bideng asagi machinje sai pusanbada da maina samhana pusalani adugi matungda koina hatamuki si hatamona makhongje koina sida makhong leire du matungda makhong ahum leire makhong ahum gi matungda koigi ngasagi increase makhong ama mu hapalaga ani longe daba adugi matungda makhong manga mu lolani 1 2 3 4 5 adu matungda makong ani musida makunamda lolani adugi matungda 8 1 2 3 4 5 6 7 8 lon lora matungda makong ani mu lolani adugi matungda 1 2 3 4 5 lolani adugi matungda makong ani mu musida lolani adu matungda 1 2 3 sumai lon gedaba maya mayam koina jik lon giba gido sida leire
ꯑꯗꯨꯒꯤ ꯃꯇꯨꯡꯗ ꯑꯩꯅ ꯃꯌꯥꯝꯒꯤ ꯁꯦꯞ ꯑꯣꯏꯅꯕ ꯍꯥꯏꯗꯅ ꯇꯥꯏꯝ ꯑꯩꯈꯣꯏꯒꯤ ꯉꯁꯥꯏꯒꯤ ꯐ꯭ꯔꯟ ꯂꯨꯞ ꯁ꯭ꯂꯤꯞ ꯁ꯭ꯇꯤꯆ ꯇꯧꯕꯗꯣ ꯁꯤꯗ ꯑꯃꯨꯛ ꯂꯣꯟꯖꯈ꯭ꯔꯦ ꯑꯗꯣ ꯁꯤꯒꯤꯗꯤ ꯑꯩꯈꯣꯏꯅ ꯂꯣꯜꯂꯛꯏꯁꯦ 11 rows ꯑꯣꯏꯔꯦ ꯍꯥꯏꯗꯤ राउंड 13 ꯁꯨꯔꯦ राउंड 13ꯁꯦ ꯁꯨꯔꯛꯄ ꯀꯥꯟꯗ ꯑꯩꯈꯣꯏꯅ ꯁꯤ ꯂꯣꯜꯂꯛꯄ ꯀꯥꯟꯗ ꯀꯃꯥꯏꯅ ꯇꯧꯒꯗꯒꯦ ꯍꯥꯏꯕꯗ ꯁꯣꯝ ꯅꯥꯀꯟꯒꯤ ꯊꯪꯕ ꯁꯥꯏꯗꯁꯤꯒꯤ ꯃꯈꯣꯡ ꯑꯅꯤꯁꯦ ꯑꯩꯈꯣꯏꯅ ꯂꯣꯜꯂꯔꯣꯏ ꯍꯟꯗꯛꯇꯤ ꯁꯨꯃꯥꯏꯅ ꯊꯝꯍꯧꯔꯅꯤ ꯑꯗꯨꯒꯤ ꯃꯇꯨꯡꯗ ꯑꯩꯈꯣꯏꯅ ꯍꯧꯗꯣꯏꯁꯦ ꯁꯤꯒꯤ ꯃꯈꯣꯡ ꯑꯅꯤꯁꯦ ꯀꯥꯜꯂꯅꯤ ꯂꯣꯜꯂꯔꯣꯏ ꯑꯗꯨꯒ ꯁꯤꯗꯒꯤ ꯍꯧꯔꯛꯀꯗꯕ ꯁꯤꯗꯒꯤ ꯍꯧꯔꯛꯄꯁꯦ ꯀꯃꯥꯏꯅ ꯇꯧꯒꯦ ꯍꯥꯏꯕꯗ ꯑꯩꯈꯣꯏꯅ ꯏꯍꯥꯟꯂꯝꯕꯗ ꯑꯩꯈꯣꯏꯒꯤ ꯁꯨꯃꯥꯏꯅ ꯂꯣꯜꯂꯅꯤ ꯁꯨꯃꯥꯏꯅ ꯂꯣꯜꯂꯦ ꯑꯗꯨꯒꯤ ꯃꯇꯨꯡꯗ ꯁꯨꯃꯥꯏꯅ ꯃꯈꯣꯡꯁꯦ ꯄꯨꯁꯟꯕꯤꯔꯦ ꯑꯗꯨꯒ ꯁꯤꯗ ꯑꯃ ꯂꯣꯜꯂꯅꯤ ꯃꯈꯣꯡꯁꯤꯒ 1 2 ꯑꯗꯨꯒꯤ ꯃꯇꯨꯡꯗ ꯑꯅꯤ ꯂꯣꯜꯂꯅꯤ ꯑꯗꯨꯒꯤ ꯃꯇꯨꯡꯗ ꯑꯩꯈꯣꯏꯅ ꯂꯣꯟꯗꯣꯏꯁꯦ ꯇꯔꯨꯛ 1 2 3 4 5 6 ꯁꯤꯐꯧ ꯂꯣꯜꯂꯅꯤ ꯑꯗꯨ ꯃꯇꯨꯡꯗ ꯑꯅꯤ ꯑꯃꯨꯛ ꯂꯣꯜꯂꯅꯤ ꯑꯗꯒꯤ ꯑꯗꯨꯒꯤ ꯃꯇꯨꯡꯗ ꯑꯩꯈꯣꯏꯅ ꯂꯣꯟꯗꯣꯏꯁꯦ 8 1 2 3 4 5 6 7 8 ꯁꯤꯐꯧ ꯂꯣꯜꯂꯅꯤ ꯑꯗꯨꯒꯤ ꯃꯇꯨꯡꯗ ꯃꯈꯣꯡ ꯑꯅꯤ ꯑꯃꯨꯛ ꯁꯤꯗ ꯂꯣꯜꯂꯅꯤ ꯑꯗꯨ ꯃꯇꯨꯡꯗꯒꯤ 1 2 3 4 5 6 ꯂꯣꯜꯂꯅꯤ ꯃꯌꯥꯝ ꯑꯗꯨꯃꯇꯨꯡꯗ ꯃꯈꯣꯡ ꯑꯅꯤ ꯑꯃꯨꯛ ꯁꯤꯗ ꯂꯣꯜꯂꯅꯤ ꯑꯗꯨꯒꯤ ꯃꯇꯨꯡꯗ ꯑꯩꯈꯣꯏꯅ ꯃꯈꯣꯡ ꯑꯅꯤ ꯂꯣꯜꯂꯅꯤ ꯑꯗꯨꯒ ꯈꯥꯛꯑꯅꯤ ꯃꯌꯥꯝ ꯁꯤꯗꯁꯨ ꯑꯅꯤ ꯑꯩꯈꯣꯏꯅ ꯃꯈꯣꯡ ꯑꯅꯤ ꯂꯣꯜꯂꯔꯣꯏ ꯍꯧꯖꯤꯛ ꯂꯣꯟꯈꯤꯕꯗꯣ ꯁꯨꯃꯥꯏꯅ ꯂꯩꯔꯦ ꯑꯗꯨꯒ ꯁꯤꯒꯤꯁꯨ ꯑꯩꯈꯣꯏꯒꯤ ꯁꯤꯗ ꯂꯩꯔꯤꯕ ꯃꯈꯣꯡ ꯑꯅꯤ 1 2 ꯁꯤ ꯑꯩꯈꯣꯏꯅ ꯂꯣꯜꯂꯔꯣꯏꯕ ꯁꯨꯃꯥꯏꯅ ꯊꯝꯕꯤꯔꯅꯤ ꯑꯗꯨꯒ ꯂꯪꯁꯦ ꯁꯣꯝ ꯅꯥꯀꯟꯗ ꯄꯨꯈꯠꯂꯛꯑꯦ ꯑꯗꯨꯒꯤ ꯃꯇꯨꯡꯗ ꯉꯁꯥꯏ ꯑꯩꯈꯣꯏꯅ ꯇꯧꯈꯤꯕ ꯑꯩꯈꯣꯏꯒꯤ ꯐ꯭ꯔꯟ ꯂꯨꯞ ꯁ꯭ꯂꯤꯞ ꯁ꯭ꯇꯤꯆꯇꯣ ꯁꯤ ꯑꯃꯨꯛ ꯇꯧꯔꯅꯤ ꯁꯨꯃꯥꯏꯅ ꯁꯤ ꯇꯧꯕꯁꯤꯅ ꯁꯨꯃꯥꯏꯅ ꯇꯧꯔꯛꯄꯁꯤꯅ ꯑꯩꯈꯣꯏꯅ ꯁꯤꯗꯁꯨ ꯑꯃꯨꯛ ꯃꯈꯣꯡꯁꯦ ꯑꯅꯤꯁꯦ ꯁꯤ ꯑꯅꯤꯁꯦ ꯈꯥꯛꯑꯅꯤ ꯁꯤꯐꯧꯗꯪꯅꯤ ꯂꯣꯟꯗꯣꯏꯁꯤ ꯃꯌꯥꯝ ꯑꯩꯈꯣꯏꯅ ꯍꯧꯖꯤꯛ ꯐ꯭ꯔꯟ ꯂꯨꯞ ꯁ꯭ꯂꯤꯞ ꯂꯣꯟꯈꯤꯕꯗꯣ ꯂꯣꯏꯔꯦ ꯑꯗꯨ ꯑꯩꯈꯣꯏꯅ ꯉꯁꯥꯏꯒꯤ ꯑꯗꯨꯃꯥꯏꯅ ꯆꯞ ꯃꯥꯟꯅꯅ ꯁꯤꯗꯁꯨ ꯁꯤꯒꯤ ꯃꯈꯣꯡ ꯑꯅꯤꯁꯦ ꯑꯩꯈꯣꯏꯅ ꯂꯣꯜꯂꯔꯣꯏ ꯑꯅꯤ ꯁꯨꯝ ꯃꯌꯥꯝ ꯈꯠꯊꯔꯛꯄ ꯑꯅꯤ ꯑꯩꯈꯣꯏ ꯍꯟꯊꯔꯛꯄ ꯑꯗꯨꯒꯤ ꯃꯇꯨꯡꯗ ꯑꯩꯈꯣꯏꯅ ꯁꯤꯒꯤ ꯃꯈꯣꯡ ꯑꯅꯤꯁꯦ ꯂꯣꯟꯗ꯭ꯔꯕꯅꯤꯅ ꯁꯤꯒꯤ ꯑꯍꯥꯟꯕꯁꯤꯗ ꯑꯩꯈꯣꯏꯅ ꯃꯈꯣꯡꯁꯦ ꯂꯣꯟꯈꯠꯂꯅꯤ ꯁꯨꯃꯥꯏꯅ ꯑꯗꯨꯒ ꯑꯩꯈꯣꯏꯅ ꯂꯣꯟꯗꯕꯤꯗ ꯉꯁꯥꯏꯒꯤ ꯃꯆꯤꯟꯗꯣ ꯄꯨꯁꯜꯂꯛꯄꯗꯣ ꯑꯗꯨꯃꯥꯏꯅ ꯄꯨꯁꯜꯂꯦ ꯑꯗꯨꯒꯤ ꯃꯇꯨꯡꯗ ꯑꯩꯈꯣꯏꯅ ꯁꯤꯒꯤꯁꯤꯗ ꯑꯅꯤ ꯂꯣꯟꯒꯅꯤ ꯁꯤꯗ ꯑꯩꯈꯣꯏꯅ ꯁꯤꯡꯒꯜ ꯋꯦꯁꯀꯣꯠ ꯀ꯭ꯔꯣꯁꯦꯠ ꯑꯣꯏꯔꯦ ꯑꯗꯨ ꯃꯇꯨꯡꯗ ꯁꯤꯗꯅ increase waistcoat crochet ꯂꯣꯜꯂꯦ ꯁꯨꯃꯥꯏꯅ ꯁꯤꯗ ꯑꯃꯨꯛ ꯃꯈꯨꯟꯁꯤꯗ ꯆꯞ ꯃꯥꯟꯅꯅ ꯑꯃꯨꯛ ꯊꯤꯡꯖꯤꯜꯂꯒ ꯑꯩꯈꯣꯏꯅ ꯃꯈꯣꯡꯁꯦ ꯍꯥꯞꯀꯠꯄꯅꯤ ꯃꯌꯥꯝ ꯁꯨꯃꯥꯏꯅ ꯂꯩꯔꯦ ꯑꯁꯤꯒꯤ ꯃꯇꯨꯡꯗ ꯑꯩꯈꯣꯏꯅ ꯇꯔꯨꯛ ꯑꯃ ꯁꯤꯗꯒꯤ 1 2 3 4 5 6 ꯁꯤꯐꯧ ꯑꯃ ꯂꯣꯜꯂꯅꯤ ꯁꯤꯡꯒꯜ ꯋꯦꯁꯀꯣꯠ ꯑꯗꯨ ꯃꯇꯨꯡꯗ ꯁꯤꯗ ꯗꯕꯜ ꯁꯤꯗ ꯂꯥꯛꯑꯅꯤ ꯑꯗꯨ ꯃꯇꯨꯡꯗ ꯑꯩꯈꯣꯏꯅ ꯑꯃꯨꯛ 10 1 2 3 4 5 6 7 8 9 10 ꯁꯤꯐꯧ ꯑꯃꯨꯛ ꯂꯣꯜꯂꯅꯤ ꯑꯗꯨ ꯃꯇꯨꯡꯗ ꯗꯕꯜ ꯑꯃꯨꯛ ꯂꯣꯜꯂꯅꯤ ꯁꯤꯗꯒꯤ ꯑꯗꯨꯒꯤ ꯃꯇꯨꯡꯗ ꯑꯩꯈꯣꯏꯅ ꯑꯃꯨꯛ ꯑꯩꯈꯣꯏꯒꯤ 6 ꯑꯃꯨꯛ ꯂꯣꯜꯂꯅꯤ 1 2 3 4 5 6 ꯁꯤꯗ ꯑꯃꯨꯛ ꯂꯣꯜꯂꯅꯤ 6 ꯁꯤꯒꯤ ꯃꯇꯨꯡꯗ ꯑꯩꯈꯣꯏꯅ ꯁꯤꯗ ꯑꯃꯨꯛ ꯂꯣꯜꯂꯅꯤ ꯑꯩꯈꯣꯏꯒꯤ increase ꯑꯩꯈꯣꯏꯒꯤ ꯗꯕꯜ ꯑꯃꯨꯛ ꯂꯣꯜꯂꯅꯤ ꯑꯗꯨ ꯃꯇꯨꯡꯗ ꯑꯩꯈꯣꯏꯅ ꯑꯃ ꯁꯤꯗ ꯑꯃ ꯂꯣꯜꯂꯅꯤ ꯋꯦꯁꯀꯣꯠ ꯑꯃ ꯑꯗꯨꯒ ꯁꯤꯒꯤ ꯃꯈꯣꯡ ꯑꯅꯤꯁꯦ ꯑꯃꯨꯛ ꯑꯩꯈꯣꯏ ꯂꯣꯜꯂꯒ ꯃꯌꯥꯝ ꯗꯤꯀ꯭ꯔꯤꯁ ꯇꯧꯊꯣꯛꯇꯣꯏꯅꯤ ꯁꯤꯕꯨꯗꯧꯅꯤ ꯑꯩꯈꯣꯏ ꯂꯣꯟꯗꯣꯏꯁꯦ ꯃꯌꯥꯝ ꯑꯩꯈꯣꯏꯅ ꯍꯧꯖꯤꯛ ꯂꯣꯟꯕꯗꯣ ꯁꯤꯐꯧ ꯂꯣꯜꯂꯦ ꯑꯗꯨꯒꯤ ꯃꯇꯨꯡꯗ ꯁꯤꯒꯤ ꯃꯈꯣꯡ ꯑꯅꯤꯁꯦ ꯑꯃꯨꯛ ꯑꯩꯈꯣꯏꯅ ꯁ꯭ꯀꯤꯞ ꯇꯧꯔꯅꯤ ꯂꯣꯜꯂꯔꯣꯏ
ꯑꯗꯨꯒꯤ ꯃꯇꯨꯡꯗ ꯁꯤꯒꯤ ꯀꯩꯅꯣꯁꯦ ꯑꯩꯈꯣꯏꯅ ꯁꯣꯝ ꯅꯥꯀꯟꯗ ꯄꯨꯈꯠꯄꯤꯔꯅꯤ ꯌꯦꯠꯂꯪꯁꯦ ꯑꯗꯨꯒ ꯉꯁꯥꯏꯒꯤ ꯑꯗꯨꯃꯥꯏꯅ ꯆꯞ ꯃꯥꯟꯅꯕ ꯃꯑꯣꯡꯗ ꯑꯩꯈꯣꯏꯅ ꯂꯣꯟꯗꯣꯏꯁꯦ ꯐ꯭ꯔꯟ ꯂꯨꯞ ꯁ꯭ꯂꯤꯞ ꯁ꯭ꯇꯤꯆ ꯇꯧꯔꯅꯤ ꯁꯨꯃꯥꯏꯅ ꯃꯌꯥꯝ ꯑꯩꯈꯣꯏꯅ ꯍꯧꯖꯤꯛ ꯂꯣꯜꯂꯛꯄꯗꯣ ꯁꯤꯐꯥꯎ ꯂꯣꯜꯂꯦ ꯑꯗꯨꯒꯤ ꯃꯇꯨꯡꯗ ꯁꯤꯒꯤ ꯃꯈꯣꯡꯁꯤꯒ ꯑꯗꯨꯒ ꯁꯤꯒꯤ ꯃꯈꯣꯡꯁꯤꯒ ꯁꯤ ꯑꯅꯤꯁꯦ ꯑꯩꯈꯣꯏꯅ skip ꯇꯧꯔꯅꯤ ꯂꯣꯜꯂꯔꯣꯏ ꯑꯗꯨꯒ ꯂꯪꯁꯦ ꯁꯣꯝꯗ ꯄꯨꯊꯣꯔꯛꯑꯦ ꯑꯗꯨꯒ ꯑꯩꯈꯣꯏꯅ ꯉꯁꯥꯏ ꯍꯧꯖꯤꯛ ꯁꯤꯒꯤ ꯃꯈꯣꯡꯁꯤꯒ ꯂꯣꯜꯂꯔꯣꯏꯗꯕꯅꯤꯅ ꯑꯩꯈꯣꯏꯅ ꯁꯤꯗꯒꯤ ꯍꯧꯔꯅꯦꯕ ꯁꯤꯗꯒꯤ ꯍꯧꯕꯁꯦ ꯑꯩꯈꯣꯏꯅ ꯂꯣꯟꯒꯗꯧꯔꯤꯁꯦ 8 waistcoat crochet ꯃꯥꯏꯅ ꯂꯩꯔꯦ ꯈꯣꯡ ꯄꯨꯁꯟꯕꯤꯔꯦ ꯑꯗꯨꯒ ꯑꯩꯈꯣꯏꯅ ꯂꯣꯟꯗꯣꯏꯁꯦ 1 ꯂꯩꯈꯔꯦ ꯑꯗꯨꯒꯤ ꯃꯇꯨꯡꯗ ꯁꯤꯒꯗꯤ 2 ꯑꯗꯨꯒꯤ ꯃꯇꯨꯡꯗ ꯁꯤꯗ 3 ꯂꯩꯔꯦ 4 8 ꯂꯩꯔꯦ ꯃꯌꯥꯝ 8 ꯁꯨꯔꯦ ꯑꯩꯈꯣꯏꯅ ꯂꯣꯜꯂꯛꯈꯤꯕꯁꯨ 1 2 3 4 5 6 7 8 ꯁꯨꯔꯦ ꯑꯗꯨꯒꯤ ꯃꯇꯨꯡꯗ ꯑꯩꯈꯣꯏꯅ ꯗꯕꯜ ꯂꯣꯟꯒꯗꯣꯏꯅꯤ ꯁꯤꯗ ꯃꯈꯨꯟ ꯑꯃꯗ ꯑꯩꯈꯣꯏꯅ ꯁꯨꯃꯥꯏꯅ ꯑꯅꯤ ꯂꯣꯜꯂꯅꯤ ꯁꯨꯃꯥꯏꯅ ꯂꯣꯜꯂ ꯃꯇꯨꯡꯗ ꯍꯟꯇꯛꯃꯛꯅ ꯑꯃꯨꯛ ꯀꯃꯥꯏꯅ ꯇꯧꯒꯗꯒꯦ ꯍꯥꯏꯕꯗ ꯑꯩꯈꯣꯏꯅ ꯇꯔꯥ 1 2 3 4 5 6 7 8 9 10 ꯁꯤꯐꯥꯎ ꯂꯣꯜꯂꯅꯤ ꯑꯗꯨ ꯃꯇꯨꯡꯗ ꯗꯕꯜ ꯁꯤꯗ ꯂꯣꯜꯂꯅꯤ ꯑꯗꯨꯒ 1 2 3 4 5 6 7 8 ꯁꯤꯐꯥꯎ ꯂꯣꯟꯊꯔꯅꯤ ꯃꯌꯥꯝ ꯑꯗꯨꯒ ꯁꯤꯒꯤ ꯃꯈꯣꯡ ꯑꯅꯤꯁꯦ ꯑꯃꯨꯛ skip ꯇꯧꯔꯅꯤ ꯃꯌꯥꯝ ꯑꯩꯈꯣꯏ ꯉꯁꯥꯏꯒꯤꯗꯣ ꯂꯣꯟꯕ ꯂꯣꯏꯈ꯭ꯔꯕ ꯃꯇꯨꯡꯗ ꯑꯩꯅ ꯑꯩꯈꯣꯏ ꯉꯁꯥꯏꯒꯤ front loop slipse ꯑꯩꯅ ꯂꯣꯟꯈ꯭ꯔꯦ ꯃꯇꯝ ꯈꯤꯇꯪ ꯁꯦꯞ ꯑꯣꯏꯅꯕ ꯍꯥꯏꯗꯅ ꯌꯥꯝ ꯀꯩꯒꯤꯅꯣꯗ ꯌꯥꯝ ꯁꯥꯡꯉꯦ ꯃꯌꯥꯝ ꯁꯤꯒꯤ ꯕꯦꯛꯁꯦ ꯑꯗꯨꯒꯤ ꯃꯇꯨꯡꯗ ꯑꯩꯈꯣꯏꯅ ꯁꯤꯒꯤ ꯃꯈꯣꯡ ꯑꯅꯤꯁꯦ ꯑꯃꯨꯛ skip ꯇꯧꯔꯦ ꯑꯗꯨꯒ ꯂꯪꯁꯦ ꯁꯣꯝꯗ ꯑꯣꯟꯊꯣꯛꯄꯤꯔꯛꯑꯦ ꯑꯗꯨꯒꯤ ꯃꯇꯨꯡꯗ ꯑꯩꯈꯣꯏꯅ ꯉꯁꯥꯏ ꯁꯤꯗ ꯃꯈꯣꯡ ꯑꯅꯤ ꯑꯩꯈꯣꯏꯅ skip ꯇꯧꯈꯤꯕꯗꯣ ꯑꯗꯨꯒꯤ ꯃꯇꯨꯡꯗ ꯁꯤꯗꯒꯤ ꯂꯣꯟꯕ ꯍꯧꯔꯅꯤ ꯁꯤꯗꯒꯤ ꯁꯨꯃꯥꯏꯅ ꯑꯗꯨꯝ ꯑꯩꯈꯣꯏꯅ ꯉꯁꯥꯏ ꯂꯣꯟꯕꯗꯣ ꯑꯗꯨꯃꯥꯏꯅ ꯑꯗꯨꯝ ꯁꯤꯗꯒꯤ ꯂꯣꯟꯕ ꯍꯧꯔꯅꯤ ꯃꯈꯣꯡꯁꯦ ꯑꯩꯈꯣꯏꯅ ꯍꯧꯖꯤꯛ ꯄꯨꯈꯠꯂꯛꯄ ꯃꯈꯣꯡꯁꯦ ꯍꯥꯟꯅꯒꯤ ꯁꯤꯗ ꯁꯨꯃꯥꯏꯅ ꯇꯧꯔꯦ ꯄꯨꯊꯣꯛꯄꯤꯔꯦ ꯑꯗꯨ ꯃꯇꯨꯡꯗ ꯑꯩꯈꯣꯏꯅ ꯂꯣꯟꯗꯣꯏꯁꯦ ꯍꯟꯗꯛꯃꯛꯅ 3 ꯁꯤꯗ ꯂꯣꯟꯈ꯭ꯔꯦ 2 3 4 5 6 ꯂꯣꯜꯂꯅꯤ ꯁꯤꯗ ꯑꯗꯨꯒꯤ ꯃꯇꯨꯡꯗ ꯑꯅꯤ ꯂꯣꯜꯂꯅꯤ ꯁꯤꯗ ꯑꯗꯨꯒꯤ ꯃꯇꯨꯡꯗ 12 ꯁꯤꯗꯒꯤ 1 2 3 4 5 6 7 8 9 10 11 12 ꯁꯤꯗ ꯂꯩꯔꯦ 12 ꯁꯤꯒꯤ ꯃꯇꯨꯡꯗ ꯑꯩꯈꯣꯏꯅ ꯑꯃꯨꯛ ꯑꯅꯤꯃꯨꯛ ꯂꯣꯜꯂꯅꯤ ꯑꯗꯨꯒꯤ ꯃꯇꯨꯡꯗ ꯑꯩꯈꯣꯏꯅ 3 waistcoat ꯑꯃꯨꯛ ꯂꯣꯟꯒꯗꯕ 1 2 3 4 5 6 सिबो लोलनी मैम अदुगा सिगी 1 2 सिगी मकोंग अनि से मुक स्किप तौतब मैम कोइना ngसागी दो लोन ब लोइखरा मतुंगदा अखोगी ngसागी फ्रंट लूप स्टिच दो मुक तौखरे अदु कोइना हजि मुक सिगी मकोंग अनि से मुक खाए सिगी मुक खाए दुगा लंग जे सोम पुरे आदि ngसागी मकोंग अनि से कोइन लोल लो सिगी मकोंग अनि से सिदगी हौरनी सिदगी लोन बसे कोइना अतम कोइना लोन के दोसिना 5 waistcoat stitch single कोइगी 5 waistcoat crochet तौरनी माइन लेरे सिदा मा लेगरे तुमतुंदा 1 2 3 4 5 लेरे अदु मतुंदा सिदगी अनि लोलनी तुमतुंदा कोइना 12 waistcoat
crochet 1 2 3 4 5 6 7 8 9 10 11 12 sibo leire adu matungda sidagi akoina ani lolani adugi matungda akoina 5 waistcoat crochet amu 1 2 3 4 5 sibo lolani aduga sigi makong ani se akoina lolari map skip tawrani kodom du sibo me akoina ngasagi round do lon ra matungda aina ngasai akoi matang patang sibo na ba haidana ngasagi front loop slip to mu lole sida aduga sigi makong ani se amu koi hana idamana khae londre adugi matungda hadi koi haji makong ani se lolo roi sigi makong diga siga do sidagi hawrani sagi idamana dum chap mana mongda samana tawga sele adu koi londo jana tamana 1 2 3 lolo matungda double sida lola ani adu matungda 14 1 2 3 4 5 6 7 8 9 10 11 12 13 14 si 14 si lola matungda ani makong amada makong amada lola ni adu matungda 1 2 3 si lola ni adu ga sigi makong 1 2 si ani si mu lola me mayam koigi bag se lon ba loire loi ba hai se akoina mai thokba je sibog di thokba loire adugi matungda akoina ngasagi front loop stitch to akoina lon ge da basina sum lon pasina atamaki koigi sigi akoina ngasai makom kakthagi ba ani ni kakthaba di haugi do ngasagi akoina 11 rounds to sidani adu sidagi akoina sibog lon doine akoigi ngasagi front loop stitch to se sidagi lolo pasina sum lolani ai sibog lonjarage adugi matungda mayam da sigi se kamai longe habadoi mayam jarage mayam koina sibog lon kere hatamati koina aroi bagi lolo panina makong se koi skip kai ka kain tawroi sibog lole duga sidai lon tharak pasina koina ngasai makong koina makong kakthagi ba sigi mafam sibog lon doine adu lon ba se koina sibog lole adugi matungda sigi se kamaina longe habada akoina sigi sidagi sumaina sigi leire adugi matungda sumaina sum lon tharakpa sumaina leire adugi matungda sigi sisu koina kokalaga sumaina sum lolo pani me daga sigi sina somda mana sum lolo slowly man मैं सम लोन के दोने
ꯃꯌꯥꯝ ꯑꯩꯈꯣꯏꯅ ꯁꯤꯐꯧ ꯂꯣꯜꯂꯦ ꯑꯩꯈꯣꯏꯅ ꯁꯤ ꯑꯅꯤꯁꯦ ꯇꯥꯏꯁꯟꯅꯗꯣꯏꯅꯦ ꯁꯤꯐꯧꯅꯦ ꯂꯣꯟꯗꯣꯏꯁꯦ ꯑꯩꯈꯣꯏꯅ ꯇꯥꯏꯁꯟꯅꯕꯗ ꯁꯨꯃꯥꯏꯅ ꯂꯩꯔꯦ ꯁꯤꯐꯧ ꯁꯨꯃꯥꯏꯅ ꯁꯤꯗ ꯇꯥꯏꯁꯟꯅꯈ꯭ꯔꯦ ꯑꯗꯨꯒꯤ ꯃꯇꯨꯡꯗ ꯑꯩꯈꯣꯏꯅ ꯇꯧꯒꯗꯕꯁꯦ ꯑꯩꯈꯣꯏꯅ ꯉꯁꯥꯏ ꯁꯤꯗ ꯂꯣꯟꯕꯗꯣ ꯑꯗꯨꯃꯥꯏꯅ ꯆꯞ ꯃꯥꯟꯅꯅ ꯍꯟꯗꯛꯃꯛꯀꯤ ꯑꯩꯈꯣꯏꯅ ꯂꯣꯟꯗꯣꯏꯁꯤꯅ ꯁꯤꯗꯒꯤ ꯃꯈꯣꯡ ꯑꯃꯃꯝ ꯀꯣꯛꯈꯠꯂꯒ ꯁꯤꯗ ꯑꯃ ꯁꯤꯗ ꯑꯃ ꯁꯤꯗ ꯑꯃ ꯁꯨꯃꯥꯏꯅ ꯂꯣꯟꯗꯣꯏꯅꯦ ꯂꯣꯟꯕꯁꯦ ꯑꯩꯈꯣꯏꯅ ꯁꯤꯗꯒꯤ ꯍꯥꯟꯅ ꯍꯧꯔꯅꯤ ꯃꯌꯥꯝ ꯁꯤꯗꯒꯤ ꯍꯥꯟꯅ ꯁꯨꯃꯥꯏꯅ ꯂꯣꯟꯈꯠꯂꯅꯤ ꯁꯨꯃꯥꯏꯅ ꯑꯗꯨꯒ ꯉꯁꯥꯏꯒꯤ ꯑꯗꯨꯃꯥꯏꯅ ꯁꯨꯃꯥꯏꯅ ꯂꯩꯔꯦ ꯑꯗꯨꯒꯤ ꯃꯇꯨꯡꯗ ꯁꯤꯒꯤꯁꯤꯗ ꯑꯃꯨꯛ sumana lere sisigi amuk sumana ana lole aduga sidagi amuk ana sum lole maya ꯃꯌꯥꯝ ꯑꯩꯈꯣꯏꯅ ꯍꯧꯖꯤꯛ ꯂꯣꯟꯈꯤꯕꯗꯣ ꯁꯨꯃꯥꯏꯅ ꯂꯩꯔꯦ ꯑꯗꯨ ꯃꯌꯦꯛꯁꯦ ꯌꯥꯝ ꯐꯖꯅ ꯐꯤꯠ ꯇꯧꯁꯜꯂꯛꯑꯦ ꯃꯌꯥꯝꯅꯁꯨ ꯎꯕꯤꯔꯝꯃꯅꯤ ꯁꯤ ꯃꯌꯦꯛꯁꯦ ꯁꯨꯃꯥꯏꯅ ꯑꯗꯨꯒꯤ ꯃꯇꯨꯡꯗ ꯑꯩꯈꯣꯏꯅ ꯑꯗꯨꯝ ꯉꯁꯥꯏꯒꯤ ꯂꯣꯟꯕꯒꯤ ꯇꯥꯏꯞꯇ ꯋꯦꯁ ꯀꯣꯠ ꯀ꯭ꯔꯣꯁꯦꯠꯇꯣ ꯑꯩꯈꯣꯏꯅ ꯂꯣꯟꯗꯣꯏꯅꯦ ꯁꯤꯗꯒꯤ ꯑꯗꯨꯝ ꯁꯨꯃꯥꯏꯅ ꯑꯩꯈꯣꯏꯅ ꯂꯣꯜꯂꯛꯄꯁꯦ ꯁꯤꯗ ꯑꯗꯨꯝ ꯂꯣꯟꯊꯔꯅꯤ ꯃꯌꯥꯝ ꯂꯣꯟꯊꯔꯛꯄꯁꯦ ꯑꯗꯨꯝ ꯑꯩꯈꯣꯏ ꯉꯁꯥꯏꯒꯤ ꯃꯈꯣꯡꯁꯦ ꯁꯤꯒꯤ ꯃꯈꯣꯡꯁꯤꯗ ꯁꯨꯃꯥꯏꯅ ꯁꯨꯝ ꯂꯣꯜꯂꯛꯑꯅꯤ ꯑꯗꯨꯝ ꯁꯤꯗ ꯑꯗꯨꯝ ꯊꯤꯜꯂꯒ ꯉꯁꯥꯏ ꯂꯣꯟꯕꯗꯨꯒ ꯆꯞ ꯃꯥꯟꯅꯅ ꯋꯦꯁ ꯀꯣꯠ ꯀ꯭ꯔꯣꯁꯦꯠ ꯑꯗꯨꯝ ꯂꯣꯟꯊꯔꯛꯄꯁꯤꯅ ꯃꯌꯥꯝ ꯑꯇꯃꯛ ꯂꯣꯜꯂꯛꯄꯁꯤꯗ ꯁꯤꯐꯧ ꯂꯣꯜꯂꯒꯦ ꯑꯗꯨꯒꯤ ꯃꯇꯨꯡꯗ ꯁꯤ ꯃꯊꯪꯁꯤ ꯑꯩ ꯀꯃꯥꯏꯅ ꯇꯧꯒꯦ ꯍꯥꯏꯕꯗꯣ ꯃꯌꯥꯝ ꯎꯠꯆꯔꯛꯑꯒꯦ ꯃꯌꯥꯝ ꯑꯩꯈꯣꯏꯅ ꯉꯁꯥꯏ ꯑꯩꯅ ꯍꯥꯏꯖꯈꯤꯕꯗꯣ ꯁꯤꯐꯧ ꯂꯣꯟꯕ ꯂꯣꯏꯔꯦ ꯑꯗꯨꯒꯤ ꯃꯇꯨꯡꯗ ꯑꯩꯈꯣꯏꯅ ꯁꯤꯒꯤ ꯃꯈꯣꯡꯁꯦ ꯁꯤꯗ ꯂꯩꯔꯤꯕ ꯃꯈꯣꯡ ꯑꯩꯈꯣꯏ ꯁꯤꯒꯤ ꯃꯈꯣꯡ ꯑꯅꯤꯁꯦ ꯁꯤꯒꯤꯁꯦ ꯑꯩꯈꯣꯏꯅ ꯁꯨꯃꯥꯏꯅ ꯂꯧꯈꯠꯀꯗꯕ ꯁꯤ ꯂꯩꯔꯦ ꯑꯗꯨꯒꯤ ꯃꯇꯨꯡꯗ ꯁꯤꯗꯒꯤ ꯑꯩꯈꯣꯏꯅ ꯃꯈꯣꯡꯁꯦ ꯁꯨꯃꯥꯏꯅ ꯂꯧꯈꯠꯂꯅꯤ ꯁꯨꯃꯥꯏꯅ ꯂꯧꯈꯠꯀꯗꯕ ꯑꯗꯨꯒ ꯁꯤꯒꯤꯁꯤꯁꯨ ꯑꯃꯨꯛ ꯆꯞ ꯃꯥꯟꯅꯅ ꯁꯤ ꯃꯈꯣꯡꯒꯤꯁꯨ ꯑꯩꯈꯣꯏꯅ ꯁꯨꯃꯥꯏꯅ ꯂꯧꯈꯠꯄꯤꯕ ꯁꯨꯃꯥꯏꯅ ꯂꯧꯈꯠꯂꯦ ꯑꯗꯨꯒꯤ ꯃꯇꯨꯡꯗ ꯁꯤꯗꯁꯨ ꯉꯁꯥꯏꯒꯤ ꯃꯈꯣꯡ ꯑꯅꯤꯁꯦ ꯁꯤꯒꯤꯁꯦ ꯑꯩꯈꯣꯏꯅ ꯁꯤꯗ ꯂꯧꯈꯠꯂꯅꯤ ꯁꯨꯃꯥꯏꯅ ꯑꯗꯨꯒꯤ ꯃꯇꯨꯡꯗ ꯁꯤꯒꯤꯁꯤꯁꯨ ꯑꯩꯈꯣꯏꯅ ꯂꯧꯈꯠꯂꯦ ꯁꯨꯃꯥꯏꯅ ꯂꯧꯈꯠꯂꯒ ꯂꯣꯜꯂꯦ ꯁꯨꯃꯥꯏꯅ ꯑꯗꯨꯒꯤ ꯃꯇꯨꯡꯗ ꯁꯤꯒꯤꯁꯨ ꯑꯅꯤꯁꯦ ꯁꯨꯃꯥꯏꯅ ꯑꯗꯨꯝ ꯂꯣꯟꯕ ꯑꯃ ꯉꯁꯥꯏ ꯑꯩꯈꯣꯏꯅ ꯃꯈꯣꯡ ꯑꯅꯤ ꯁ꯭ꯀꯤꯞ ꯇꯧꯈꯤꯕꯗꯣ ꯑꯩꯈꯣꯏꯅ ꯊꯥꯡꯀꯠꯂ ꯂꯣꯜꯂꯛꯄ ꯑꯇꯃꯛꯅ ꯃꯌꯥꯝ ꯑꯩꯈꯣꯏꯅ ꯍꯧꯖꯤꯛ ꯂꯣꯟꯈꯤꯕꯗꯣ ꯁꯤꯐꯧ ꯂꯣꯟꯕꯗꯣ ꯂꯣꯏꯔꯦ ꯑꯗꯣ ꯃꯌꯥꯝꯅ ꯃꯌꯦꯛꯁꯦ ꯑꯗꯨꯝ ꯆꯞ ꯃꯥꯟꯅꯅ ꯑꯩꯈꯣꯏ ꯁꯨꯃꯥꯏꯅ ꯂꯥꯛꯄꯁꯦ ꯑꯗꯨꯝ ꯀꯥꯞꯄ ꯌꯥꯝ ꯐꯖꯅ ꯐꯤꯠ ꯇꯧꯈ꯭ꯔꯕꯅꯦ ꯃꯌꯥꯝꯅꯁꯨ ꯑꯗꯨꯝ ꯎꯕꯤꯔꯝꯃꯅꯤ ꯃꯌꯦꯛꯁꯦ ꯍꯥꯏꯗꯤ ꯉꯁꯥꯏ ꯑꯩꯈꯣꯏꯅ ꯉꯁꯥꯏ ꯁ꯭ꯀꯤꯞ ꯇꯧꯈꯤꯕꯈꯩꯗꯣ ꯁꯤꯗ ꯑꯩꯈꯣꯏꯅ ꯌꯥꯝ ꯐꯖꯅ ꯑꯗꯨꯝ ꯐꯤꯠ ꯇꯧꯔꯛꯑꯕꯅꯦ ꯑꯗꯨꯒꯤ ꯃꯇꯨꯡꯗ ꯉꯁꯥꯏ ꯑꯩꯈꯣꯏ ꯁꯨꯃꯥꯏꯅ ꯃꯊꯛꯒꯥꯎꯁꯦ ꯑꯣꯟꯊꯣꯛꯑꯒ ꯂꯪꯁꯦ ꯑꯩꯈꯣꯏꯅ ꯉꯁꯥꯏ ꯑꯩꯈꯣꯏꯒꯤ ꯐ꯭ꯔꯟ ꯂꯨꯞ ꯁ꯭ꯂꯤꯞ ꯁ꯭ꯇꯤꯆ ꯂꯣꯟꯈꯤꯕꯗꯣ ꯑꯗꯨ ꯁꯤꯗꯒꯤ ꯂꯣꯟꯊꯔꯁꯤ ꯃꯌꯥꯝ ꯁꯤꯗꯒꯤ ꯂꯣꯟꯊꯔꯛꯄꯁꯤꯅ ꯁꯨꯃꯥꯏꯅ ꯂꯣꯟꯈꯤꯕꯗꯣ ꯁꯤꯗꯒꯤ ꯂꯣꯟꯊꯔꯛꯄꯁꯤꯅ ꯃꯌꯥꯝ ꯁꯤꯒꯤ ꯃꯆꯤꯟꯁꯤꯐꯥꯎ ꯂꯣꯟꯗꯣꯏꯅꯦ ꯃꯌꯥꯝ ꯑꯩꯈꯣꯏꯅ ꯍꯧꯖꯤꯛ ꯂꯣꯟꯈꯤꯕ ꯐ꯭ꯔꯟ ꯂꯨꯞ ꯁ꯭ꯂꯤꯞꯇꯣ ꯂꯣꯟꯕ ꯂꯣꯏꯔꯦ ꯁꯤꯐꯥꯎ ꯂꯣꯟꯕ ꯂꯣꯏꯔꯦ ꯑꯗꯨꯒꯤ ꯃꯇꯨꯡꯗ ꯑꯩꯈꯣꯏꯅ
ꯂꯪꯁꯦ ꯁꯤꯗ ꯁꯨꯃꯥꯏꯅ ꯉꯁꯥꯏꯒꯤ ꯑꯗꯨꯃꯥꯏꯅ ꯇꯧꯕꯤꯔꯅꯤ ꯑꯗꯨꯒ ꯁꯤꯁꯤꯗꯒꯤ ꯑꯩꯈꯣꯏꯅ ꯑꯗꯨꯝ ꯉꯁꯥꯏꯒꯤ ꯋꯦꯁꯀꯣꯠ ꯀ꯭ꯔꯣꯁꯦꯠꯇꯣ ꯁꯤꯗꯒꯤ ꯑꯗꯨꯝ ꯍꯧꯕꯤꯔꯗꯣꯏꯅꯤ ꯃꯌꯥꯝ ꯁꯨꯃꯥꯏꯅ ꯑꯃꯨꯛ ꯃꯌꯥꯝ ꯑꯩꯈꯣꯏꯅ ꯍꯧꯖꯤꯛ ꯂꯣꯟꯈꯤꯕꯗꯣ ꯄꯨꯔꯥ ꯂꯣꯏꯔꯦ ꯁꯤꯁꯤꯅ ꯑꯩꯈꯣꯏꯒꯤ ꯕꯦꯒꯀꯤ ꯂꯣꯏꯔꯦ ꯁꯤꯗ ꯇꯥꯏꯁꯟꯅꯒꯗꯕ ꯈꯛꯇ ꯉꯥꯏꯔꯦ ꯑꯗꯣ ꯑꯩꯈꯣꯏ ꯁꯥꯏꯠ ꯑꯃꯗꯤ ꯃꯌꯥꯝꯒꯤ ꯇꯥꯏꯝ ꯁꯦꯞ ꯑꯣꯏꯅꯕ ꯍꯥꯏꯗꯅ ꯁꯨꯃꯥꯏꯅ ꯂꯣꯜꯂꯒ ꯊꯝꯃꯦ ꯑꯗꯣ ꯑꯩꯈꯣꯏꯅ ꯍꯧꯖꯤꯛ ꯇꯥꯏꯁꯟꯅꯗꯣꯏꯁꯦ ꯕꯦꯒ ꯑꯅꯤꯁꯦ ꯁꯨꯃꯥꯏꯅ ꯇꯥꯏꯁꯟꯅꯗꯣꯏꯅꯤ ꯑꯗꯣ ꯃꯌꯥꯝꯅ ꯕꯦꯒꯁꯦ ꯈꯔ ꯌꯥꯝꯅ ꯆꯥꯎꯍꯟꯒꯦ ꯍꯥꯏꯇꯥꯔꯁꯨ ꯁꯤꯒꯤ ꯁꯥꯏꯠꯀꯤꯁꯤꯗ ꯍꯧꯖꯤꯛ ꯑꯩꯈꯣꯏꯅ ꯂꯣꯟꯈꯤꯕꯗꯣ ꯑꯗꯨꯃꯥꯏꯅ ꯑꯗꯨꯝ ꯆꯞ ꯃꯥꯟꯅꯕ ꯄꯦꯇꯔꯟꯗ ꯑꯗꯨꯃꯥꯏꯅ ꯂꯣꯟꯊꯔꯒ ꯁꯣꯝ ꯅꯥꯀꯟꯗꯁꯨ ꯂꯣꯟꯊꯔꯒ ꯑꯗꯨꯃꯥꯏꯅ ꯂꯣꯟꯊꯕꯤꯌꯣ ꯑꯗꯣ ꯑꯩꯒꯤꯗꯤ ꯕꯦꯒꯁꯦ ꯌꯥꯝ ꯀꯟꯅ ꯑꯩꯅ ꯆꯥꯎꯍꯜꯂꯔꯣꯏꯒꯦ ꯑꯗꯨꯗꯨꯅ ꯁꯤꯗ ꯑꯗꯨꯝ ꯂꯣꯏꯁꯜꯂꯒꯦ ꯑꯗꯨꯒꯤ ꯃꯇꯨꯡꯗ ꯑꯩꯈꯣꯏꯅ ꯁꯤ ꯕꯦꯒꯁꯦ ꯍꯣꯔꯦꯟ ꯑꯩꯈꯣꯏ ꯁꯨꯃꯥꯏꯅ ꯈꯣꯡꯈꯠꯂꯛꯈꯤꯅꯤ ꯃꯌꯥꯝ ꯕꯦꯒꯀꯤ ꯁꯦꯞꯁꯦ ꯁꯨꯃꯥꯏꯅ ꯑꯩꯈꯣꯏꯅ ꯐꯣꯠꯂꯕ ꯃꯇꯨꯡꯗ ꯁꯨꯃꯥꯏꯅ ꯂꯥꯛꯀꯅꯤ ꯑꯗꯣ ꯑꯩꯈꯣꯏ ꯐꯣꯠꯄꯁꯦ ꯁꯨꯃꯥꯏꯅ ꯂꯩꯔꯦ ꯁꯤꯒꯤ ꯃꯇꯨꯡꯗ ꯑꯩꯈꯣꯏꯅ ꯐꯣꯠꯄꯁꯦ ꯁꯤꯒꯤ ꯃꯆꯤꯟꯁꯤꯒ ꯁꯤꯒꯤ ꯃꯆꯤꯟ ꯑꯔꯣꯏꯕꯒꯤ ꯃꯆꯤꯟꯁꯤꯒ ꯁꯤꯒ ꯃꯆꯤꯟ ꯑꯅꯤꯁꯦ ꯇꯧꯔꯒ ꯁꯨꯃꯥꯏꯅ ꯐꯣꯠꯆꯟꯕꯤꯔꯒ ꯑꯩꯈꯣꯏꯅ ꯑꯗꯨꯝ ꯁꯨꯃꯥꯏꯅ ꯐꯣꯠꯂꯦ ꯑꯗꯨꯒꯤ ꯃꯇꯨꯡꯗ ꯑꯗꯨꯝ ꯑꯩꯈꯣꯏꯅ ꯌꯦꯇꯨꯝꯅ ꯐꯣꯠꯄꯒꯤ ꯃꯑꯣꯡꯗ ꯍꯥꯏꯇꯥꯔꯦ ꯁꯨꯃꯥꯏꯅ ꯑꯗꯨꯝ ꯐꯣꯠꯂꯦ ꯁꯤꯅꯤ ꯃꯌꯥꯝ ꯁꯨꯃꯥꯏꯅ ꯑꯗꯨꯝ ꯐꯣꯠꯄꯗꯨꯅ ꯍꯣꯔꯦꯟ ꯑꯩꯈꯣꯏ ꯑꯔꯣꯏꯕꯐꯥꯎ ꯐꯣꯠꯇꯣꯏꯅꯦ ꯁꯨꯝ ꯐꯣꯠꯄꯁꯤꯅ ꯁꯤꯐꯥꯎ ꯐꯣꯠꯇꯣꯏꯅꯦ ꯃꯌꯥꯝ ꯑꯩꯈꯣꯏꯅ ꯍꯧꯖꯤꯛ ꯃꯇꯥꯏ ꯐꯣꯠꯈꯤꯕꯗꯣ ꯑꯩꯈꯣꯏ ꯂꯣꯏꯔꯦ ꯑꯗꯨ ꯁꯤꯅꯤ ꯕꯦꯒꯀꯤꯁꯦ ꯁꯨꯃꯥꯏꯅ ꯂꯩꯔꯦ ꯑꯗꯨꯒ ꯃꯅꯨꯡꯒꯤꯁꯤꯅ ꯁꯨꯃꯥꯏꯅ ꯂꯩꯔꯦ ꯁꯤꯅꯤ ꯃꯌꯥꯝ ꯑꯗꯨ ꯃꯌꯥꯝꯁꯨ ꯑꯗꯨꯝ ꯌꯨꯝꯗ ꯑꯗꯨꯝ ꯇ꯭ꯔꯥꯏ ꯇꯧꯕꯤꯌꯣ ꯑꯗꯨꯒ ꯁꯤꯒꯤ ꯕꯦꯒꯁꯦ ꯂꯣꯟꯕꯗ ꯈꯨꯠ ꯈꯔꯗꯤ ꯆꯪꯉꯤ ꯃꯌꯥꯝ ꯍꯥꯏꯗꯤ ꯑꯩꯈꯣꯏꯅ ꯃꯈꯣꯡꯁꯦ ꯀꯥꯟꯊꯣꯛ ꯀꯥꯟꯁꯤꯟ ꯁ꯭ꯀꯤꯞ ꯇꯧꯕ ꯑꯗꯒꯤ ꯍꯦꯡꯀꯠꯄ ꯍꯥꯞꯀꯠꯄ ꯁꯨꯃꯥꯏꯅ ꯇꯧꯕꯅꯤꯅ ꯈꯨꯠꯇꯤ ꯈꯔꯗꯤ ꯆꯪꯉꯦ ꯁꯤꯒꯤ ꯕꯦꯒꯁꯦ ꯂꯣꯟꯕ ꯀꯥꯟꯗ ꯃꯇꯝ ꯈꯔ ꯆꯪꯉꯦ ꯑꯗꯨ ꯃꯌꯥꯝꯁꯨ ꯑꯗꯨꯝ ꯇ꯭ꯔꯥꯏ ꯇꯧꯕꯤꯌꯣ ꯑꯗꯨ ꯁꯤꯅꯤ ꯃꯌꯥꯝ ꯑꯩꯅ ꯃꯌꯥꯝꯗ ꯎꯠꯆꯅꯤꯡꯕꯕꯨ ꯑꯗꯨ ꯃꯌꯥꯝ ꯑꯩꯒꯤ ꯚꯤꯗꯤꯑꯣꯁꯤꯕꯨ ꯑꯩꯒꯤ ꯆꯦꯅꯦꯜꯁꯤꯕꯨ ꯃꯌꯥꯝꯅ ꯁꯕꯁꯀ꯭ꯔꯥꯏꯕ ꯇꯧꯕꯤꯗ꯭ꯔꯤꯕ ꯑꯣꯏꯔꯒꯗꯤ ꯁꯕꯁꯀ꯭ꯔꯥꯏꯕ ꯇꯧꯁꯤꯟꯕꯤꯔꯝꯃꯣ ꯑꯗꯨꯒ ꯑꯩꯈꯣꯏ ꯃꯊꯪꯒꯤ ꯑꯃꯨꯛ ꯑꯅꯧꯕ ꯚꯤꯗꯤꯑꯣꯗ ꯑꯃꯨꯛ ꯊꯦꯡꯅꯔꯁꯦ ꯕꯥꯏ ꯚꯤꯗꯤꯑꯣ ꯑꯁꯤ ꯏꯗꯨꯀꯦꯁꯟ ꯄꯔꯄꯁꯀꯤꯗꯃꯛꯇ ꯁꯦꯝꯖꯕꯅꯤ ꯃꯌꯥꯝꯅ ꯅꯨꯡꯁꯤꯕꯤꯗꯨꯅ ꯄꯨꯛꯅꯤꯡ ꯊꯧꯒꯠꯄꯤꯌꯨ ꯆꯦꯅꯦꯜ ꯑꯁꯤꯕꯨ ꯁꯕꯁꯀ꯭ꯔꯥꯏꯕ ꯇꯧꯕꯤꯌꯨ ꯂꯥꯏꯛ ꯇꯧꯕꯤꯌꯨ